ꯁꯤꯒꯤ ꯅꯨꯄꯤꯁꯤꯅ ꯐꯣꯟ ꯇꯧꯔꯛꯄꯗꯩꯅꯦꯕ ꯁꯦ꯫ ꯁꯤ ꯐꯣꯛ ꯌꯣꯟꯐꯝ, ꯐꯣꯛꯇꯤ ꯄꯩꯒꯩ ꯂꯩꯔꯦ ꯁ꯭ꯋꯥꯏ ꯖꯒꯥꯁꯤꯗ꯫ ꯑꯝꯇ ꯁꯤꯗꯩ ꯂꯥꯛꯀꯦꯀꯣ꯫ ꯁꯨꯃꯥꯏꯅ ꯍꯥꯄꯛꯄꯁꯤꯗꯗꯤ ꯀꯩꯝ ꯌꯥꯎꯗꯕ ꯃꯥꯜꯂꯨꯔꯦ꯫ ꯑꯕꯦꯝꯃꯗꯤ ꯀꯟꯅ ꯇꯨꯝꯃꯤꯗꯣ꯫ ꯌꯨꯝ ꯁꯦꯡꯕꯩ ꯀꯥꯡꯈꯟ ꯀꯩꯀꯥ ꯂꯣꯏ ꯂꯧꯊꯣꯛꯈ꯭ꯔꯦ꯫ ꯅꯪ ꯄꯥꯕꯨꯡ ꯅꯃꯤꯡ ꯍꯥꯏꯈ꯭ꯔꯕꯣ? ꯄꯥꯕꯨꯡꯅ ꯆꯤꯡꯈꯩ ꯉꯥꯟꯕꯤ ꯍꯥꯏꯅꯦ꯫ ꯆꯤꯡꯈꯩ ꯉꯥꯟꯕꯤ ꯊꯣꯜꯂꯦ, ꯆꯤꯡꯈꯩ ꯉꯥꯟꯕꯤ꯫ ꯑꯩꯈꯣꯏꯅ ꯆꯤꯡꯈꯩ ꯉꯥꯟꯕꯤ ꯊꯣꯟꯕꯤ ꯍꯥꯏꯔꯝꯕꯗꯣ ꯄꯥꯕꯨꯡꯗꯣ ꯍꯧꯖꯤꯛ ꯆꯤꯡꯈꯩ ꯉꯥꯟꯕꯤ ꯍꯥꯏꯔꯛꯑꯦꯕ꯫ ꯃꯥ ꯉꯁꯤ ꯁꯤ ꯀꯥꯈꯠꯂꯛꯏꯁꯦ ꯊꯥ ꯀꯌꯥꯒꯤ ꯃꯇꯨꯡꯗꯅꯣ? ꯇꯥꯏꯕꯪꯄꯥꯟꯗ ꯏꯆꯥꯅꯨꯄꯤꯗ ꯄꯨꯔꯒ ꯊꯥꯕꯜ 10 ꯍꯥꯏꯀꯣ꯫ ꯃꯩꯗꯥꯝ ꯊꯥꯕꯜ 10 ꯂꯥꯎꯄꯨꯔꯒ ꯃꯥꯂꯦꯝ ꯃꯩꯗꯥ ꯇꯥꯏꯕꯪꯗ ꯁꯪꯁꯥꯔꯒ ꯃꯤꯅ ꯆꯥꯎꯈꯠꯂꯕ ꯃꯇꯝꯁꯤꯗ ꯅꯨꯃꯤꯠꯄꯨ ꯂꯥꯏꯅꯦꯅ ꯊꯥꯖꯅꯗ꯭ꯔ ꯃꯇꯝꯁꯤꯗ ꯉꯁꯤꯗꯤ ꯑꯩꯈꯣꯏꯗꯤ ꯅꯨꯃꯤꯠ ꯊꯥ ꯊꯋꯥꯟꯃꯤꯆꯥꯛ ꯌꯥꯎꯗ꯭ꯔꯒꯗꯤ ꯑꯩꯈꯣꯏ ꯍꯤꯡꯕ ꯉꯝꯗꯕꯅꯤꯅ ꯅꯨꯃꯤꯠ ꯊꯥ ꯊꯋꯥꯟꯃꯤꯆꯥꯛꯀꯤ ꯃꯐꯝꯗ ꯅꯨꯃꯤꯠ ꯅꯪꯅ ꯉꯥꯟꯕꯒꯨꯝ, ꯊꯕꯥ ꯅꯪꯅ ꯂꯪꯕꯒꯨꯝ, ꯁꯖꯤꯛ ꯅꯪꯅ ꯏꯪꯅ ꯆꯤꯛꯅ ꯃꯉꯥꯜ ꯅꯥꯏꯅ ꯉꯥꯟꯕꯒꯨꯝ ꯑꯩꯒꯤ ꯏꯃꯧ ꯂꯥꯡꯂꯦꯟꯁꯦ ꯁꯤꯁꯨ ꯌꯥꯏꯐꯕ ꯄꯤꯕꯤꯔꯝꯃꯣ꯫ ꯍꯥꯍꯨꯡ ꯍꯩꯍꯤꯡ ꯆꯤꯡꯃꯨ ꯈꯣꯌꯨꯝ ꯂꯥꯏꯅꯤꯡꯊꯧ꯫ ꯀꯨꯝꯊꯔꯛꯇ꯭ꯔꯤꯉꯩꯗ ꯄꯦꯟꯅ ꯌꯦꯡꯍꯧꯔꯣ, ꯅꯪ ꯅꯍꯥꯟꯈꯩ ꯌꯦꯡ ꯐꯪꯗꯕꯗꯣ꯫ ꯌꯦꯡꯍꯧꯔꯣ, ꯌꯦꯡꯍꯧꯔꯣ꯫ ꯌꯥꯔꯦꯁꯦ, ꯈꯔ ꯄꯣꯔꯗꯤ ꯌꯥꯔꯦꯁꯦ, ꯕꯨꯕꯣꯛꯅ ꯄꯣꯔꯦ ꯇꯨ꯫ ꯑꯁ, ꯃꯀꯣꯛꯀ ꯂꯣꯏ ꯆꯪꯈ꯭ꯔꯦ꯫ ꯒꯦꯠ ꯐꯥꯎ ꯊꯣꯛꯅꯩꯌꯦ ꯁꯦ, ꯒꯦꯠ ꯐꯥꯎ ꯊꯣꯛꯑꯁꯤ꯫ ꯅꯨꯡꯁꯤꯠ ꯌꯥꯝ ꯁꯤꯠꯂꯤꯀꯣ꯫ ꯉꯁꯤꯗꯤ ꯅꯣꯡꯒ ꯆꯨꯔꯒ ꯌꯥꯝ ꯊꯤ ꯏꯪꯉꯦ꯫ ꯑꯗꯨꯒ ꯌꯨꯝ ꯁꯦꯡꯗꯣꯛꯈ꯭ꯔꯦ, ꯑꯗꯨꯒ ꯆꯥꯛꯈꯨꯝꯒꯤ ꯗ꯭ꯌꯨꯇꯤ ꯃꯦꯝꯅ ꯐꯖꯅ ꯂꯣꯏꯁꯤꯟꯕꯤꯔꯝꯃꯦ꯫ ꯉꯁꯥꯏ ꯉꯥ ꯊꯣꯡꯈꯤꯕꯗꯣ ꯈꯔꯁꯨ ꯂꯦꯝꯃꯦ, ꯑꯗꯨꯅ ꯍꯦꯟꯖꯥꯡꯁꯦ ꯌꯥꯝ ꯊꯣꯡꯗ꯭ꯔꯁꯨ ꯌꯥꯔꯅꯤ꯫ ꯑꯣꯜꯃꯣꯁ ꯗꯟ, ꯂꯣꯏꯔꯕꯒꯨꯝꯕꯅꯤ꯫ ꯌꯦꯡꯉꯁꯤ꯫ ꯃꯍꯤꯁꯦ ꯈꯤꯇꯪ ꯀꯪꯍꯜꯂꯒ ꯂꯣꯏꯁꯤꯜꯂꯅꯤ꯫ ꯌꯥꯝ ꯂꯥꯏ ꯃꯣꯏ ꯊꯣꯡꯕꯁꯤꯗꯤ꯫ ꯉꯁꯤꯅ ꯅꯦꯛꯁ ꯗꯦꯅꯦ꯫ ꯗꯦꯂꯤꯚꯔꯤ ꯑꯃ ꯂꯥꯛꯑꯦ ꯍꯥꯏ, ꯑꯗꯨ ꯂꯧꯕ ꯆꯠꯇꯣꯏꯅꯦ꯫ ꯑꯗꯨꯒ ꯏꯆꯥꯅꯨꯄꯤꯒꯤ ꯃꯃꯤꯡ, ꯑꯩꯈꯣꯏ ꯑꯕꯦꯝꯃꯒꯤ ꯃꯃꯤꯡꯁꯦ ꯆꯤꯡꯈꯩꯉꯥꯟꯕꯤꯑꯅ ꯊꯣꯜꯂꯦ ꯅꯨꯡꯁꯤꯅ꯫ ꯆꯠꯂꯨꯈꯤꯁꯤ ꯃꯌꯥꯝ꯫ ꯑꯗꯨꯗꯤ ꯃꯣꯏꯅ ꯗꯦꯂꯤꯚꯔꯤ ꯂꯥꯛꯀꯗꯧꯗꯣ, ꯃꯣꯏꯁꯦ ꯗꯦꯂꯤꯚꯔꯤ ꯀꯥꯡꯕꯨꯗꯣ ꯊꯥꯡꯃꯩꯕꯟꯗꯒꯤ ꯑꯣꯏꯕꯖꯥꯠꯅꯦ꯫ ꯑꯗꯨꯅ ꯃꯈꯣꯏꯒꯤ ꯃꯔꯛꯇꯒꯤꯁꯨ ꯅꯥꯕ ꯌꯥꯎꯔꯦꯅ ꯑꯗꯨꯃꯥꯏꯅ ꯍꯥꯏꯔꯛꯑꯦ꯫ ꯑꯗꯨꯅ ꯂꯥꯛꯄ ꯌꯥꯗ꯭ꯔꯦꯅ ꯑꯗꯨꯃꯥꯏꯅ ꯑꯩꯉꯣꯟꯗ ꯐꯣꯟ ꯇꯧꯔꯛꯑꯦꯕ, ꯑꯩꯈꯣꯏ ꯑꯣꯏꯅ ꯂꯧꯕ ꯂꯥꯛꯄꯤꯌꯣꯅ꯫ ꯑꯗꯨꯅ ꯑꯩ ꯂꯧꯕ ꯑꯣꯏꯅ ꯆꯠꯂꯦ꯫ ꯑꯉꯥꯡꯒꯤ ꯄꯣꯠ ꯆꯩ ꯉꯥꯛꯇꯅꯦꯕꯀꯣ, ꯐꯥꯔꯁ ꯀ꯭ꯔꯥꯏꯗꯩ ꯑꯣꯔꯗꯔ ꯇꯧꯕꯅꯦ꯫ ꯑꯗꯣ ꯐꯥꯔꯁ ꯀ꯭ꯔꯥꯏꯅꯗꯤ ꯗꯦꯂꯤꯚꯔꯤꯗꯤ ꯊꯥꯕꯤꯔꯛꯑꯕ ꯄ꯭ꯔꯗꯛꯇꯤ, ꯑꯗꯣ ꯑꯩꯈꯣꯏ ꯌꯨꯝꯐꯥꯎ ꯌꯧꯕꯗꯣ꯫ ꯑꯦ, ꯌꯦꯡꯉꯣ, ꯁꯦꯝꯖꯤꯜꯂꯝꯃꯦ꯫ Thank you. ꯂꯝꯕꯤꯁꯦ ꯍꯥꯟꯅ ꯀꯣꯡꯀꯨꯠ ꯉꯥꯛꯇ ꯂꯩꯔꯝꯕꯅꯦ, ꯑꯗꯣ ꯍꯧꯖꯤꯛ ꯅꯨꯡ ꯊꯣꯜꯂꯝꯃꯦ꯫ ꯁꯦ ꯈꯔꯗꯤ ꯊꯧꯕꯗꯤ ꯌꯥꯔꯦ꯫ Thank you, thank you. ꯆꯠꯂꯨꯈꯤꯁꯤ ꯃꯌꯥꯝ꯫ ꯍꯣꯏ, ꯁ꯭ꯋꯥꯏ ꯂꯝꯕꯤ ꯚ꯭ꯌꯨ ꯑꯃ ꯎꯠꯂꯛꯀꯦ꯫ ꯀꯩ ꯀꯩ ꯀꯃꯥꯏ ꯀꯃꯥꯏꯅ ꯇꯧꯔꯤ, ꯎꯗ ꯀꯨꯏꯔꯦ꯫ ꯁꯨꯄꯔ ꯃꯥꯔꯀꯦꯠ ꯃꯌꯥꯗꯅꯦ ꯑꯩꯅ ꯍꯧꯖꯤꯛ ꯂꯥꯛꯏꯁꯦ꯫ ꯁ꯭ꯋꯥꯏꯗ ꯂꯩ ꯍꯥꯏꯌꯦ ꯃꯣꯏꯒꯤ ꯁꯔꯚꯤꯁꯁꯦ꯫ ꯑꯗꯨ ꯌꯦꯡꯒꯦ ꯁ꯭ꯋꯥꯏꯗ꯫ ꯃꯈꯣꯏꯅ ꯐꯣꯟ ꯇꯧꯔꯛꯄꯗꯗꯤ ꯁ꯭ꯋꯥꯏꯗꯅꯦ ꯍꯥꯏꯕꯅꯦꯕ, ꯄꯣꯁ ꯑꯣꯐꯤꯁ ꯂꯩꯕꯁꯤꯒꯤ ꯅꯥꯀꯟ ꯁ꯭ꯋꯥꯏꯗꯅꯦꯅ꯫ ꯑꯗꯣ ꯎꯗꯦ꯫ ꯆꯪꯉꯒ ꯑꯝꯇ ꯍꯪꯉꯨꯒꯦ ꯁ꯭ꯋꯥꯏꯗ꯫ ꯔꯦꯗꯤ ꯑꯣꯏꯔꯦ, ꯆꯪꯉꯁꯤ꯫ ꯁꯤ ꯌꯥꯗ꯭ꯔꯦ꯫ ꯃꯁꯤ ꯀꯩꯗꯧꯔꯝꯅꯣ ꯈꯪꯗꯦ, ꯁꯤ ꯁꯨꯡꯌꯥ ꯌꯥꯗ꯭ꯔꯦꯕ꯫ ꯑꯩꯍꯥ꯫ ꯁꯤꯗ ꯂꯩꯔꯝꯃꯦ, ꯁꯣꯝ ꯁꯥꯏꯗꯇ꯫ ꯁꯣꯝ ꯆꯪꯒꯗꯧꯅꯦ ꯍꯥꯏ꯫ ꯃꯣꯏ ꯑꯦꯛꯁꯄ꯭ꯔꯦꯁ ꯚꯤ ꯗꯦꯂꯤꯚꯔꯤ ꯁꯔꯚꯤꯁꯁꯤꯕꯨ ꯀꯗꯣꯝꯗ ꯆꯪꯗꯣꯏꯅꯣ? ꯁꯤ ꯕꯤꯜꯗꯤꯡꯁꯦ? ꯅꯠꯇꯦ꯫ ꯁꯤ ꯗꯥꯏꯔꯦꯛ ꯌꯦꯡꯕꯗ ꯑꯗꯨ ꯄꯣꯠ ꯊꯥꯐꯝ ꯀꯣꯔꯤꯌꯔ ꯍꯣꯏ, ꯍꯣꯏ꯫ ꯑꯦꯛꯇꯤꯚꯥ ꯉꯧꯕ ꯑꯃ ꯃꯅꯨꯡꯗ ꯊꯝꯃꯤꯗꯣ꯫ ꯑꯣ, thank you, thank you. ꯒꯥꯔꯤ ꯑꯣꯏꯅ ꯊꯧꯖꯤꯜꯂꯒꯦ꯫ ꯑꯗꯨꯝ ꯒꯥꯔꯤ ꯊꯧꯖꯤꯟꯕ ꯌꯥꯕ ꯂꯝꯕꯤꯗꯤ ꯑꯣꯏꯌꯦꯕ꯫ ꯄꯣꯁ ꯑꯣꯐꯤꯁꯅ ꯁꯤ ꯂꯩꯔꯦ꯫ ꯑꯗꯨꯏ ꯅꯥꯀꯟꯒꯤꯗꯨꯗ ꯁ꯭ꯇ꯭ꯔꯦꯠ ꯆꯪꯕ ꯑꯦꯛꯁꯄ꯭ꯔꯦꯁ ꯕꯤ ꯂꯝꯐꯦꯜ ꯁꯨꯄꯔ ꯃꯥꯔꯀꯦꯠꯇ ꯂꯩꯕꯗꯣ ꯃꯌꯥꯝ ꯊꯤꯐꯝ ꯈꯪꯗ꯭ꯔꯁꯨ ꯑꯁꯤ ꯂꯩꯍꯧꯔꯦ꯫ ꯁꯤ ꯀꯩꯗꯧꯔꯝꯅꯣ ꯈꯪꯗꯦ, ꯁꯤ ꯑꯗꯨꯝ ꯇꯧꯋꯦꯕ꯫ ꯍꯥꯡꯇꯣꯛꯑꯦꯁꯦ, ꯍꯥꯡꯇꯣꯛ ꯌꯥꯔꯣꯏꯕ꯫ ꯂꯣꯟꯁꯤꯜꯂꯁꯤ, ꯑꯃꯨꯛ ꯍꯥꯡꯇꯣꯛꯑꯁꯤ, ꯍꯥꯡꯇꯣꯛ ꯌꯥꯔꯣꯏꯕꯁꯦ꯫ ꯀꯩꯗꯧꯔꯝꯅꯣ ꯈꯪꯗꯦ ꯁꯤ ꯒꯥꯔꯤꯁꯦ꯫ ꯑꯗꯨꯃꯥꯏꯅ ꯈꯨꯠꯅ ꯑꯃꯨꯛ ꯊꯤꯡꯖꯤꯜꯂꯒꯅꯦ, ꯑꯗꯨꯃꯥꯏꯅ ꯇꯧꯗ꯭ꯔꯗꯤ ꯌꯥꯗꯦꯕ꯫ ꯕꯦꯔꯥ ꯑꯃꯗꯤ ꯇꯧꯔꯦ꯫ ꯍꯦꯛ ꯂꯩꯔꯛꯄꯗꯒꯤ ꯑꯗꯨꯝ ꯇꯧꯔꯕꯅꯦ, ꯁꯤꯒ ꯂꯣꯏ ꯇꯦꯛꯈ꯭ꯔꯤꯁꯦ꯫ ꯂꯩꯔꯛꯄꯗꯒꯤ ꯁꯤꯒꯤ ꯕꯦꯔꯥꯁꯦ ꯇꯧꯕꯗꯅꯦꯕ꯫ ꯁꯣꯝꯗꯩ ꯑꯗꯨꯝ ꯐꯥꯎꯗꯣꯛꯑ ꯆꯠꯈꯤ ꯍꯥꯏꯔꯦꯕ, ꯂꯝꯕꯤ ꯊꯤꯡꯉꯝꯗ꯭ꯔꯗꯤ꯫ ꯌꯥꯝ ꯃꯅꯨꯡ ꯆꯪꯉꯒꯗꯤ ꯀꯩꯅꯣ ꯍꯥꯏꯁꯦ꯫ ꯑꯁ, ꯐꯥꯎꯗꯣꯛꯄ ꯌꯥꯔꯣꯏ꯫ ꯁꯤ ꯂꯝꯕꯤꯁꯦ ꯊꯧꯈꯤ꯫ ꯍꯥꯏ, ꯃꯃꯥꯏ ꯀꯛꯈꯤꯕ ꯐꯔꯅꯤ꯫ ꯌꯥꯝ ꯌꯥꯝꯕꯒ ꯃꯥꯜꯂꯦ ꯑꯩꯁꯦ, ꯑꯗꯨ ꯒꯥꯔꯤꯒ ꯑꯗꯨꯝ ꯊꯧꯖꯤꯜꯂꯦ꯫ ꯑꯗꯨ ꯑꯁꯤ ꯑꯅꯤꯁꯦ ꯑꯣꯏ ꯂꯩꯔꯝꯃꯦꯕ꯫ ꯑꯩꯅ ꯈꯪꯕꯐꯥꯎꯇꯀꯣ, ꯑꯩꯈꯣꯏꯒꯤ ꯊꯥꯡꯃꯩꯕꯟ ꯁꯤꯅꯥꯝ ꯂꯩꯀꯥꯏꯒꯤ ꯑꯣꯏꯅ ꯀꯦꯁ 61 ꯀꯦꯁꯇꯤ ꯀꯟꯐꯔꯝ ꯀꯦꯁ ꯑꯣꯏꯈ꯭ꯔꯦ ꯄꯣꯖꯤꯇꯤꯞꯇꯀꯣ꯫ ꯑꯗꯨꯒ ꯑꯗꯨꯒꯤ ꯃꯈꯥ ꯇꯥꯕ ꯍꯧꯖꯤꯛꯁꯨ ꯇꯦꯁꯇꯤꯡ ꯃꯌꯥꯝ ꯑꯃ ꯑꯩꯈꯣꯏꯒꯤ ꯂꯩꯀꯥꯏꯒꯤ ꯀ꯭ꯂꯕꯅ ꯀꯩꯅ ꯇꯧꯔꯒ, ꯑꯣꯔꯒꯅꯥꯏꯖ ꯇꯧꯔꯒꯀꯣ ꯁꯤꯜꯂꯤꯁꯦ꯫ ꯆꯤꯡꯅꯕ, ꯃꯁꯥꯅ ꯆꯤꯡꯅꯕ ꯍꯧꯖꯤꯛꯀꯤ ꯄꯣꯖꯤꯇꯤꯞ ꯑꯣꯏꯈꯤꯕ ꯃꯌꯥꯝꯗꯨꯒ ꯀꯟꯇꯦꯛ ꯂꯩꯔꯨꯕꯁꯤꯡ ꯑꯗꯨꯗ ꯇꯦꯁ ꯇꯧꯊꯣꯛꯅꯕꯒꯤꯀꯣ ꯀꯟꯅ ꯇꯧꯔꯤ꯫ ꯑꯗꯨꯅ ꯑꯩꯈꯣꯏꯒꯤ ꯂꯩꯀꯥꯏꯒꯤ ꯑꯣꯏꯅꯗꯤ ꯌꯥꯝ ꯆꯦꯛꯁꯤꯟꯅ ꯃꯌꯥꯝꯁꯦ ꯂꯩꯅꯔꯤ ꯍꯧꯖꯤꯛ꯫ ꯄꯣꯛ ꯌꯣꯟꯐꯝ ꯀꯩꯀꯥꯗꯤ ꯍꯥꯡꯉꯦ꯫ ꯆꯥꯗꯤ ꯆꯥꯅꯤꯡꯉꯦ, ꯑꯗꯨꯕꯨ ꯎꯄꯥꯏ ꯂꯩꯇꯦ ꯑꯩꯒꯤ꯫ ꯁ꯭ꯋꯥꯏꯗ ꯃꯌꯥꯝ ꯍꯥꯡꯉꯦ ꯄꯣꯛ ꯌꯣꯟꯐꯝ꯫ ꯄꯣꯛꯇꯤ ꯄꯩꯒꯩ ꯂꯩꯔꯦ ꯁ꯭ꯋꯥꯏ ꯖꯒꯥꯁꯤꯗ꯫ ꯊꯣꯛꯂꯛꯏꯉꯩꯗ ꯀꯩꯅꯣꯝ ꯅꯤꯡꯁꯤꯡꯉꯛꯇꯅꯀꯣ ꯁꯤ ꯇꯥꯟꯊꯣꯔꯛꯏꯅꯦꯕ꯫ ꯑꯩꯈꯣꯏ ꯂꯩꯀꯥꯏꯒꯤꯀꯣ, ꯑꯩꯈꯣꯏ ꯃꯅꯥꯛꯀꯤ ꯄ꯭ꯔꯥꯏꯃꯥꯔꯤ ꯍꯦꯜꯊ ꯁꯦꯟꯇꯔꯁꯤꯗꯩꯗ, ꯂꯥꯡꯒꯣꯜ ꯇꯔꯨꯡꯗ ꯂꯩꯕ ꯁꯤꯗꯩꯁꯤꯗ ꯂꯥꯛꯏꯅꯦꯕ꯫ ꯑꯩꯈꯣꯏ ꯑꯕꯦꯝꯃꯒꯤ ꯃꯥꯒꯤ ꯀꯩꯅꯣ ꯇꯧꯕꯁꯦ, ꯏꯝꯃ꯭ꯌꯨꯅꯥꯏꯖꯦꯁꯟꯒꯤꯁꯦ ꯁꯤꯝꯕꯁꯤꯗ ꯇꯧꯒꯗꯧꯅꯦ ꯍꯥꯏꯌꯦꯕ꯫ ꯃꯣꯏ ꯁꯤꯁꯦ ꯀꯔꯝ ꯀꯥꯟꯗ ꯀꯃꯥꯏꯅ ꯍꯥꯡꯖꯥꯠꯅꯣ ꯍꯪꯒꯦꯅ ꯂꯥꯛꯏꯅꯦ꯫ ꯑꯗꯣ ꯊꯣꯡꯗꯤ ꯂꯣꯜꯂꯦ꯫ ꯃꯅꯨꯡꯗꯒ ꯅꯣꯇꯤꯁꯀꯨꯝꯕ ꯊꯦꯠꯄ꯭ꯔꯥ ꯌꯦꯡꯁꯤ꯫ ꯊꯣꯡꯗꯤ ꯂꯣꯜꯂꯦꯕꯀꯣ꯫ ꯁꯤ ꯂꯩꯁꯦ Health and Wellness Centre, Urban Primary Health Centre, ꯂꯥꯡꯒꯣꯜ ꯇꯔꯨꯡ ꯍꯥꯏꯁꯦ꯫ ꯁꯤ ꯀꯗꯣꯝꯗꯅꯣ? ꯁꯤ ꯆꯪꯐꯝ ꯂꯩꯕ꯭ꯔꯥ? ꯑꯣ, ꯑꯝꯇ ꯁꯤꯗꯩ ꯂꯥꯛꯀꯦꯀꯣ꯫ Thank you. ꯑꯁ, ꯅꯥꯟꯊꯨꯒꯦ ꯇꯧꯋꯦ꯫ ꯏꯆꯥꯒꯤ 45 ꯗꯦꯖꯀꯤ ꯃꯅꯨꯡꯗ ꯀꯥꯞꯀꯗꯕ ꯍꯤꯗꯥꯛ ꯈꯔ ꯂꯩꯌꯦꯕ, ꯏꯝꯃ꯭ꯌꯨꯅꯥꯏꯖꯦꯁꯟꯒꯤꯀꯣ꯫ ꯑꯗꯨꯗꯨꯒꯤ ꯍꯪꯕ ꯂꯥꯛꯄꯅꯦꯕ꯫ ꯁꯤꯗ ꯀꯥꯞꯀꯗꯧꯅꯦꯅ ꯍꯥꯏ꯫ ꯑꯗꯣ ꯁꯤꯁꯦ ꯉꯁꯤ ꯗꯥꯎꯁꯤ ꯌꯦꯡꯉꯣꯕ, ꯉꯁꯤ ꯑꯣꯔꯗꯔ ꯊꯣꯛꯑꯦ ꯍꯥꯏ ꯃꯣꯏꯒꯤ ꯁꯤꯒꯤ ꯃꯐꯝꯁꯦ ꯃꯇꯝ ꯈꯔ ꯊꯤꯡꯖꯤꯜꯂꯣ ꯍꯥꯏꯕ꯫ ꯑꯩꯈꯣꯏ ꯁꯤꯅꯥꯝ ꯂꯩꯀꯥꯏ ꯁ꯭ꯋꯥꯏꯁꯦ ꯑꯗꯨꯝ ꯀꯩꯅꯣ, ꯑꯩꯅ ꯍꯥꯏꯕꯗꯣ ꯉꯁꯥꯏ ꯀꯦꯁ ꯃꯁꯤꯡ ꯌꯥꯝ ꯍꯦꯟꯒꯠꯂꯦꯕ, ꯄꯣꯖꯤꯇꯤꯚ ꯀꯦꯁ꯫ ꯑꯗꯨꯒꯤ ꯑꯣꯏꯔꯝꯗꯧ ꯃꯥꯜꯂꯦ꯫ ꯗꯤꯇꯦꯜꯁꯇꯤ ꯐꯖꯅ ꯍꯥꯏꯔꯛꯇ꯭ꯔꯦ꯫ ꯏꯆꯦ ꯑꯁꯤꯗ ꯑꯁꯥ ꯑꯣꯏꯕꯀꯣ, ꯑꯁꯥ ꯑꯣꯏꯕ ꯏꯆꯦ ꯑꯃ ꯊꯦꯡꯅꯔꯦ꯫ ꯃꯥꯅ ꯍꯥꯏꯕꯤꯔꯛꯄꯅꯦꯕ꯫ ꯃꯥꯅ ꯍꯌꯦꯡ ꯍꯥꯡꯉꯀꯥꯟꯗ ꯐꯣꯟ ꯇꯧꯔꯛꯀꯦꯅ ꯍꯥꯏ꯫ ꯑꯗꯣ 45 ꯗꯦꯖꯅꯤꯅ ꯑꯩꯁꯦ ꯑꯇꯣꯞꯄ ꯑꯜꯇꯔꯅꯦꯇꯤꯞꯁꯦ ꯀꯥꯏꯗ ꯆꯠꯀꯗꯧꯅꯣꯁꯦ ꯑꯩ ꯈꯪꯗꯦꯕ꯫ ꯑꯗꯣ ꯃꯌꯥꯝ ꯈꯪꯕ ꯂꯩꯔꯒꯗꯤ ꯑꯝꯇ ꯍꯥꯏꯕꯤꯔꯛꯑꯣ꯫ ꯍꯤꯗꯥꯛꯇꯣ ꯀꯥꯞꯐꯝꯗꯣ ꯑꯇꯣꯞꯄ ꯀꯥꯏꯗ ꯂꯩꯒꯦ? ꯑꯗꯣ ꯑꯗꯨꯝ ꯄ꯭ꯔꯥꯏꯚꯦꯠ ꯍꯣꯁꯄꯤꯇꯥꯜꯗ ꯑꯗꯨꯝ ꯀꯥꯞꯄ ꯌꯥꯕ꯭ꯔꯥ, ꯀꯃꯥꯏꯅ ꯇꯧꯕꯅꯣ? ꯑꯩꯁꯨ ꯑꯍꯥꯟꯕꯅꯤ, ꯒ꯭ꯌꯥꯟ ꯇꯥꯗꯦꯕ꯫ ꯑꯦꯅꯤꯋꯦꯁ, ꯌꯨꯝ ꯍꯜꯂꯨꯈꯤꯒꯦ꯫ ꯚ꯭ꯌꯨꯗꯤ ꯑꯗꯨꯝ ꯐꯖꯕꯅꯤ ꯁ꯭ꯋꯥꯏꯁꯦ꯫ ꯁꯨꯃꯥꯏꯅ ꯍꯥꯄꯛꯄꯁꯤꯗꯗꯤ ꯀꯩꯝ ꯌꯥꯎꯗꯕ ꯃꯥꯜꯂꯨꯔꯦ꯫ ꯑꯣ꯫ ꯑꯗꯨ ꯊꯝꯖꯤꯟꯒꯦ꯫ ꯑꯉꯥꯡꯒꯤ ꯍꯌꯦꯡ ꯍꯣꯏ, ꯑꯗꯨꯅꯦ꯫ ꯀꯩꯅꯣ ꯏꯟꯅꯕ꯫ ꯑꯩꯅ ꯁꯨꯝ ꯏꯟꯕꯤꯕꯗꯣ, ꯃꯣꯏꯒꯤꯗꯤ ꯐꯤꯗꯤꯡ ꯁ꯭ꯄꯨꯟ ꯍꯥꯏꯗꯤ꯫ ꯁꯤꯅ ꯀꯩ? ꯈꯪꯗꯦ ꯁꯤꯅ꯫ ꯈꯨꯠꯇ ꯁꯥꯄꯣꯟ ꯑꯃꯨꯛ ꯍꯥꯝꯇꯣꯛꯄ ꯑꯗꯨꯒ꯫ ꯑꯁꯤ ꯉꯁꯥꯏꯗꯣ ꯅꯨꯡꯁꯥ ꯊꯣꯛꯄ ꯌꯥꯜꯂ ꯊꯝꯒꯦ꯫ ꯑꯗꯨ ꯎꯄꯨ ꯃꯅꯨꯡꯒꯤꯗꯤ ꯆꯪꯗ꯭ꯔꯦ ꯃꯥꯗꯤ꯫ ꯀꯩꯅꯣꯁꯤꯅ ꯗꯥꯏꯄꯔꯔꯣ? ꯁꯤꯗꯤ ꯀꯩꯅꯣ ꯃꯥꯜꯂꯦ꯫ ꯐꯨꯔꯤꯠꯂꯣ? ꯐꯨꯔꯤꯠ ꯃꯥꯜꯂꯦ꯫ ꯁꯤ ꯀꯅꯥꯅ ꯆꯦꯜꯂꯤꯅꯣꯕ ꯅꯪꯅ ꯈꯪꯗ꯭ꯔꯤꯁꯦ? ꯃꯥꯅ ꯄꯪꯂꯩꯗ ꯂꯩꯕꯅꯤ, ꯒ꯭ꯌꯥꯟ ꯃꯦꯟ ꯇꯥꯗꯕꯅꯤ꯫ ꯁꯨꯡꯍꯥꯡ ꯍꯥꯡꯗꯣꯛꯇꯕ ꯑꯗꯨꯒ ꯅꯍꯥꯟꯗꯒꯤ꯫ ꯅꯠꯇꯤꯌꯦ꯫ ꯐꯣꯟ ꯉꯁꯥꯏ ꯁꯤꯗ ꯂꯩ, ꯁꯤ ꯂꯩꯔꯤꯁꯤꯗꯤ꯫ ꯅꯠꯇꯕ, ꯑꯩꯅ ꯉꯁꯥꯏ ꯅꯉꯣꯟꯗ ꯐꯣꯇꯣ ꯊꯥꯔꯛꯄꯗꯨꯗꯗꯤ ꯌꯥꯎꯗꯦꯀꯣ? ꯌꯥꯎꯗꯤꯗꯣ꯫ ꯁꯤꯗ ꯎꯞꯁꯟꯕꯤꯔꯣꯁꯦ ꯌꯥꯔꯦ꯫ ꯈꯨꯠ ꯃꯣꯖꯥ, ꯈꯨꯠ ꯃꯣꯖꯥ ꯂꯣꯏ ꯄꯣꯔꯛꯑꯦ꯫ ꯁꯤ ꯂꯩꯕ ꯐꯪꯗꯗꯅ꯫ ꯃꯣꯏ ꯃꯌꯥꯝ ꯆꯪꯉ ꯀꯞꯍꯟꯗꯣꯏ ꯇꯧꯏꯁꯦ꯫ ꯁꯤꯒꯤ ꯅꯨꯄꯤꯁꯤꯅ ꯐꯣꯟ ꯇꯧꯔꯛꯄꯗꯩꯅꯦꯕ ꯁꯦ꯫ ꯁꯤ ꯅꯪꯅ ꯐꯣꯟ ꯇꯧꯔ ꯀꯞꯍꯜꯂꯣ, ꯀꯞꯍꯜꯂꯣ꯫ ꯀꯞꯇꯧꯔꯦ, ꯀꯞꯇꯧꯔꯦ ꯇꯨ꯫ ꯃꯌꯥꯝꯅ ꯑꯩꯕꯨ ꯅꯨꯡꯁꯤꯕꯤꯗꯅ ꯑꯩꯈꯣꯏꯅ ꯋꯥꯕꯁꯤ ꯎꯔꯒ ꯅꯨꯡꯁꯤꯕꯤꯗꯅ ꯗꯥꯏꯄꯔ ꯁꯤꯖꯤꯟꯅꯕꯤꯌꯣꯅ ꯀꯃꯦꯟꯇ ꯃꯌꯥꯝ ꯑꯃ ꯍꯥꯏꯔꯛꯑꯦꯕꯀꯣ꯫ ꯗꯥꯏꯄꯔꯁꯦ ꯁꯤꯖꯤꯟꯅꯕ ꯌꯥꯏꯑꯕ꯫ ꯑꯗꯨꯗ ꯑꯩꯈꯣꯏꯅ ꯃꯄꯥꯟ ꯆꯠꯄꯒꯨꯝꯕ, ꯂꯝꯕꯤꯗ ꯇ꯭ꯔꯥꯚꯦꯜꯒꯨꯝꯕ ꯇꯧꯕ ꯀꯥꯟꯗꯣ, ꯅꯠꯇ꯭ꯔꯒ ꯑꯇꯣꯞꯄ ꯃꯐꯝ ꯑꯃ ꯆꯠꯄ ꯀꯥꯟꯗꯣ, ꯑꯗꯨꯗ ꯑꯣꯏꯅ ꯁꯤꯖꯤꯟꯅꯒꯦ ꯇꯧꯕ꯫ ꯅꯠꯇ꯭ꯔꯒꯗꯤ ꯗꯥꯏꯄꯔꯁꯦ ꯂꯪꯊꯣꯛꯄꯒꯤ ꯄ꯭ꯔꯣꯕ꯭ꯂꯦꯝꯁꯦ ꯑꯃꯅꯦꯕ, ꯄꯨꯔꯥ ꯋꯦꯁ ꯄꯨꯔꯥ ꯀ꯭ꯔꯤꯌꯦꯠ ꯇꯧꯋꯦꯕ꯫ ꯑꯩꯅ ꯀꯩꯅꯣ, ꯑꯩꯒꯤ ꯋꯥꯛ ꯁꯥꯏꯠ ꯆꯠꯄ ꯀꯥꯟꯗꯁꯨ ꯇꯨꯔꯦꯟꯗ ꯗꯥꯏꯄꯔ ꯌꯣꯝꯃ ꯌꯣꯝꯃ ꯂꯪꯊꯣꯔꯛꯄꯀꯣ, ꯑꯗꯨꯝꯕ ꯃꯌꯥꯝ ꯊꯦꯡꯅꯩꯌꯦꯕ꯫ ꯑꯗꯨꯝ ꯄꯣꯂꯨꯁꯟ ꯀ꯭ꯔꯤꯌꯦꯠ ꯇꯧꯋꯤꯗꯅ꯫ ꯑꯗꯨꯝ ꯌꯥꯔꯤꯈꯩꯗꯤ, ꯉꯝꯃꯤꯈꯩꯗꯤ ꯀ꯭ꯔꯤꯌꯦꯠ ꯇꯧ꯫ ꯗꯥꯏꯄꯔꯁꯤꯅ ꯌꯥꯝꯅ ꯀꯟꯚꯤꯅꯤꯌꯦꯟꯇꯤ ꯑꯣꯏꯍꯜꯂꯦꯕ꯫ ꯑꯗꯨꯕꯨ ꯗꯔꯀꯥꯔꯗꯣ ꯍꯧꯖꯤꯛ ꯌꯨꯝꯗ ꯂꯩꯀꯥꯟꯗꯗꯤ ꯗꯥꯏꯄꯔꯁꯦ ꯊꯣꯏꯅ ꯗꯔꯀꯥꯔ ꯂꯩꯇꯦꯗꯅꯀꯣ꯫ ꯑꯗꯨꯅ ꯑꯩꯁꯦ ꯑꯗꯨꯃꯥꯏꯅ ꯈꯜꯂꯒ ꯌꯥꯔꯤꯈꯩꯗꯤ ꯑꯩꯒꯤ ꯁꯥꯏꯠꯇꯒꯤ ꯋꯦꯁꯁꯦ ꯌꯥꯔꯤꯈꯩ ꯀ꯭ꯔꯤꯌꯦꯠ ꯇꯧꯗꯅꯕ ꯍꯣꯠꯅꯒꯦꯅ ꯈꯜꯂꯒ ꯗꯥꯏꯄꯔꯁꯦ ꯁꯤꯖꯤꯟꯅꯗꯕꯅꯦꯕ꯫ ꯑꯗꯨꯕꯨ ꯂꯩꯔꯒꯗꯤ ꯊꯝꯃꯦ, ꯗꯥꯏꯄꯔ ꯂꯩ꯫ ꯑꯗꯨꯒ ꯃꯣꯏꯒꯤ ꯐꯥꯔꯁ ꯀ꯭ꯔꯥꯏꯒꯤ ꯀꯥꯡꯕꯨꯅ ꯗꯥꯏꯄꯔ ꯃꯣꯏ ꯒꯤꯐ ꯇꯧꯔꯛꯑꯦꯀꯣ꯫ ꯑꯗꯣ thank you so much, First Cry꯫ ꯑꯗꯣ ꯑꯩꯅ ꯀꯩꯒꯨꯝꯕ ꯁꯨꯃꯥꯏꯅ ꯆꯠꯊꯣꯛ ꯆꯠꯁꯤꯟ ꯇꯧꯕ ꯀꯥꯟꯗ ꯅꯤꯡꯊꯥꯁꯦ ꯄꯨꯔꯒ ꯁꯤꯟꯗꯣꯛ ꯁꯤꯟꯖꯤꯟ ꯌꯥꯔꯣꯏꯗꯕ ꯖꯒꯥꯗꯣ, ꯑꯗꯨꯗ ꯑꯣꯏꯅ ꯁꯤꯖꯤꯟꯅꯒꯦꯅ ꯈꯜꯂꯦ ꯗꯥꯏꯄꯔꯁꯦ꯫ ꯑꯗꯨꯒꯤ ꯁꯤꯖꯤꯟꯅꯗꯕꯅꯦ ꯃꯌꯥꯝ꯫ ꯑꯗꯨ ꯃꯌꯥꯝꯅ ꯅꯨꯡꯁꯤꯕꯤꯗꯅ ꯀꯃꯦꯟꯇ ꯁꯖꯦꯁꯟ ꯃꯌꯥꯝ ꯇꯧꯕꯤꯔꯛꯄꯒꯤꯗꯃꯛꯇꯗꯤ thank you so much꯫